ꯑꯍꯨꯝꯁꯨꯕ ꯇꯔꯤꯀꯥꯁꯤꯅ ꯀꯔꯤꯅꯣ ꯍꯥꯏꯕ ꯃꯇꯝꯗ, ꯁꯦꯡꯅ ꯍꯥꯏꯔꯀꯥꯟꯗ ꯑꯩꯁꯤ, ꯑꯩꯉꯣꯟꯗ ꯑꯁꯥꯎꯕ ꯄꯣꯛꯏꯁꯤ ꯀꯔꯝꯕ ꯁꯤꯆꯨꯋꯦꯁꯟꯗ ꯁꯥꯎꯅꯤꯡꯕ ꯄꯣꯛꯄꯅꯣ ꯍꯥꯏꯕꯁꯤꯃ ꯌꯦꯡꯕ ꯗꯔꯀꯥꯔ ꯑꯣꯏꯌꯦꯕ꯫ ꯑꯗꯣ ꯉꯁꯤ ꯑꯩꯈꯣꯏꯅ ꯅꯩꯅꯔꯤꯕ ꯃꯌꯥꯝꯁꯤꯡꯁꯦ, ꯖꯣ ꯑꯁꯥꯎꯕ ꯂꯥꯛꯏꯁꯤ ꯊꯥꯗꯣꯛꯀꯦ ꯈꯜꯂꯤꯕ ꯀꯥꯡꯕꯨꯁꯤꯡꯗꯨꯒꯤꯅꯤꯀꯣ꯫ ꯑꯩꯈꯣꯏꯗ ꯁꯣꯂꯨꯁꯟꯅꯦꯕ ꯁꯤ꯫ ꯀꯔꯝꯍꯥꯏꯅ ꯑꯩꯉꯣꯟꯗ ꯂꯥꯛꯏꯕ, ꯆꯪꯉꯛꯏꯕ ꯑꯁꯥꯎꯕꯁꯤꯡꯁꯤ ꯀꯔꯝꯍꯥꯏꯅ ꯐꯥꯊꯒꯗꯕꯅꯣ ꯍꯥꯏꯕꯗꯨꯒꯤ ꯇꯔꯤꯀꯥꯅꯦꯕ꯫ ꯑꯗꯨꯒ ꯃꯤꯑꯣꯏ ꯈꯔꯗꯤ ꯂꯩꯌꯦꯕ, ꯁꯦꯡꯅ ꯍꯥꯏꯔꯀꯥꯟꯗ, ꯖꯣ ꯃꯣꯏ ꯃꯁꯥꯅ ꯃꯁꯥꯕꯨ ꯍꯥꯏꯖꯩꯌꯦꯕ, "ꯇꯁꯦꯡꯅꯃꯛꯀꯤ ꯑꯣꯏꯅ ꯑꯩꯗꯤ ꯌꯥꯝꯅ ꯁꯥꯎꯒꯟꯕ ꯃꯤꯁꯛ ꯑꯃꯅꯤ꯫ ꯑꯩꯅ ꯁꯥꯎꯔꯛꯑꯒꯗꯤ ꯑꯗꯨꯅꯤ ꯑꯗꯥꯅꯤ" ꯃꯌꯥꯝ ꯑꯃ ꯍꯥꯏꯕ ꯂꯩꯌꯦꯕ꯫ ꯑꯗꯣ ꯃꯥꯅ ꯍꯥꯏꯔꯤꯁꯤ ꯀꯔꯤꯅꯣ ꯍꯥꯏꯀꯥꯟꯗ, ꯃꯥꯁꯤ ꯑꯁꯥꯎꯕ ꯄꯣꯛꯏꯁꯤ ꯃꯁꯥꯅ ꯃꯁꯥꯕꯨ ꯃꯥꯒꯤ ꯑꯁꯥꯎꯕꯁꯤꯕꯨ ꯄꯥꯝꯖꯩ ꯍꯥꯏꯔꯤꯃꯦꯕ꯫ ꯃꯥꯅ ꯁꯤꯒꯤꯁꯤ ꯄꯥꯝꯃꯕ, ꯃꯥꯒꯤ ꯑꯁꯥꯎꯕ ꯑꯃ ꯃꯥꯒꯤ ꯃꯁꯥꯁꯤ ꯆꯪꯁꯤꯜꯂꯛꯏꯁꯤ, ꯁꯤꯕꯨ ꯃꯥꯅ ꯀꯕꯨꯜ ꯇꯧꯖꯔꯕ, ꯃꯁꯥꯅ ꯌꯥꯔꯕ, ꯑꯗꯨ ꯑꯣꯏꯇꯥꯔꯒꯗꯤ ꯃꯉꯣꯟꯗꯒꯤ ꯑꯁꯥꯎꯕꯁꯦ ꯂꯧꯊꯣꯛꯄ ꯍꯥꯏꯕꯁꯤ ꯕꯍꯨꯠ ꯌꯥꯝꯅ ꯃꯨꯁꯀꯤꯜ ꯑꯣꯏꯒꯅꯦꯕ, ꯗꯤꯐꯤꯀꯜꯠ ꯑꯣꯏꯒꯅꯦꯕ, ꯂꯨꯅ ꯊꯣꯛꯀꯅꯦꯕ꯫ ꯑꯗꯨꯒ ꯑꯗꯨꯒꯨꯝꯂꯕ ꯃꯤꯑꯣꯏ, ꯑꯩꯒꯤ ꯑꯁꯥꯎꯕꯁꯤꯕꯨ ꯀꯃꯥꯏꯅ ꯐꯥꯊꯒꯅꯤ ꯍꯥꯏꯅ ꯃꯇꯝ ꯆꯨꯞꯄꯗ ꯑꯗꯨꯝ ꯈꯜꯂꯒ ꯂꯩꯔꯤꯕ ꯃꯤꯑꯣꯏꯗꯨ, ꯑꯗꯨꯗꯤ ꯉꯁꯥꯏꯒꯤ ꯁꯥꯎꯔꯛꯀꯗꯧꯔꯤꯕ ꯃꯐꯝꯗꯨ, ꯑꯗꯨꯒꯤ ꯁꯤꯆꯨꯋꯦꯁꯟꯗꯨꯗꯤ ꯃꯥ ꯆꯠꯄ ꯄꯥꯝꯃꯣꯏꯕ꯫ ꯀꯩꯒꯨꯝꯕ ꯆꯠꯂꯦꯅ ꯈꯜꯂꯣꯅꯦ, ꯑꯗꯨ ꯑꯣꯏꯇꯥꯔꯒꯗꯤ ꯃꯁꯥꯗ ꯃꯁꯥꯒꯤ ꯐꯤꯜꯇꯔ ꯑꯃ ꯐꯤꯠ ꯇꯧꯔꯒ ꯆꯠꯂꯣ꯫ ꯀꯔꯤ, ꯑꯩꯅ ꯆꯠꯀꯗꯧꯔꯤꯕ ꯃꯐꯝꯁꯤꯗ ꯑꯩ ꯇꯁꯦꯡꯅꯃꯛꯀꯤ ꯁꯥꯎꯔꯛꯄ ꯌꯥꯏ꯫ ꯅꯠꯇ꯭ꯔꯒꯅ ꯃꯥ ꯁꯨꯃꯥꯏꯅ ꯈꯜꯂꯣꯕ, "ꯑꯩꯁꯦ ꯁꯥꯎꯔꯛꯑꯒ ꯊꯣꯛꯂꯛꯄ ꯌꯥꯏ, ꯁꯥꯎꯔꯛꯑꯒ ꯑꯩ ꯋꯥꯔꯤ ꯁꯥꯟꯅꯗꯕ ꯌꯥꯏ, ꯑꯗꯨꯅ ꯑꯩ ꯁꯥꯎꯗꯕꯅ ꯍꯦꯟꯅ ꯐꯩ" ꯍꯥꯏꯕꯒꯤ ꯁꯤꯁꯇꯦꯝ ꯑꯃ ꯃꯉꯣꯟꯗ ꯃꯥꯒꯤ ꯋꯥꯈꯜꯂꯣꯟꯁꯤꯗ ꯄꯨꯔꯒ ꯆꯠꯄ ꯗꯔꯀꯥꯔ ꯑꯣꯏꯒꯅꯦꯕ꯫ ꯑꯗꯨꯒ ꯑꯩꯈꯣꯏꯅ ꯃꯤꯑꯣꯏ ꯈꯔꯁꯨ ꯎꯕ ꯐꯪꯉꯦꯕ, ꯃꯈꯣꯏꯁꯤꯡꯁꯤꯅ ꯍꯥꯏꯁꯦ, "ꯑꯩꯉꯣꯟꯗ ꯁꯥꯎꯕꯨꯗꯤ ꯑꯩꯉꯣꯟꯗ ꯁꯥꯎꯗꯤ ꯁꯥꯎꯗꯦꯕ, ꯑꯗꯨꯒ ꯇꯧꯕꯇꯕꯨ ꯀꯔꯤꯒꯨꯝꯕ ꯑꯗꯨꯒꯤ ꯃꯤꯗꯨꯅ ꯋꯥꯗꯣ ꯍꯦꯛ ꯍꯥꯏꯔꯛꯄ ꯃꯇꯝꯗ, ꯃꯥꯅ ꯍꯦꯛ ꯋꯥꯔꯤ ꯁꯥꯔꯛꯄ ꯃꯇꯝꯗ, ꯃꯥꯅ ꯁꯤꯒꯤ ꯊꯕꯛꯁꯤ ꯇꯧꯔꯛꯄ ꯃꯇꯝꯗ, ꯃꯥꯅ ꯁꯤ ꯌꯦꯡꯉꯛꯄ ꯃꯇꯝꯗ ꯑꯩꯉꯣꯟꯗ ꯁꯥꯎꯅꯤꯡꯕ ꯐꯤꯜ ꯑꯃ ꯐꯥꯎꯏ" ꯍꯥꯏꯕ ꯃꯤꯑꯣꯏ ꯃꯌꯥꯝ ꯑꯃ ꯂꯩꯌꯦꯕꯀꯣ꯫ ꯁꯤꯒꯤꯁꯦ ꯇꯁꯦꯡꯅꯃꯛꯀꯤ ꯑꯣꯏꯅ ꯃꯤꯑꯣꯏ ꯈꯔꯒꯤ ꯃꯅꯨꯡꯗ ꯄꯨꯔꯤ ꯄꯨꯔꯤ ꯑꯩꯈꯣꯏꯒꯤ ꯀꯝꯄ꯭ꯂꯤꯠꯂꯤ ꯇꯦꯛꯅꯤꯛ ꯃꯈꯣꯏꯗ ꯂꯩꯌꯦꯕ, ꯃꯤꯁꯤꯡꯁꯦ ꯁꯥꯎꯍꯟꯕꯒꯤ ꯁꯤꯁꯇꯦꯝ ꯑꯃ꯫ ꯃꯈꯣꯏꯒꯤ ꯊꯕꯛꯁꯤ ꯃꯤꯉꯣꯟꯗ ꯁꯥꯎꯍꯟꯕ ꯈꯛꯀꯤ ꯊꯕꯛ ꯑꯣꯏꯌꯦꯕ꯫ ꯃꯈꯣꯏꯅ ꯍꯥꯏꯔꯛꯏꯕ ꯋꯥꯁꯤ ꯃꯤꯉꯣꯟꯗ ꯁꯥꯎꯍꯟꯅꯉꯥꯏꯒꯤ ꯑꯣꯏꯕ ꯋꯥ ꯑꯣꯏꯍꯜꯂꯦꯕ ꯑꯌꯥꯝꯕꯅ꯫ ꯁꯨꯒꯨꯝꯕ ꯃꯤꯑꯣꯏ ꯂꯩꯇꯕꯁꯨ ꯅꯠꯇꯦꯕ, ꯂꯩꯔꯤꯃꯦꯕ꯫ ꯑꯗꯨ ꯑꯣꯏꯇꯥꯔꯒꯗꯤ ꯌꯦꯡꯉꯣꯕ, ꯑꯌꯥꯝꯕꯅ ꯑꯁꯥꯎꯕꯁꯤ ꯏꯟꯀ꯭ꯔꯤꯁ ꯑꯣꯏꯍꯜꯂꯤꯕ, ꯍꯦꯟꯒꯠꯍꯜꯂꯤꯁꯤ ꯀꯔꯤ ꯃꯔꯝꯗꯅꯣ ꯌꯦꯡꯉꯛꯄ ꯃꯇꯝꯗꯅꯦ, ꯑꯩꯒ ꯁꯥꯎꯔꯛꯏꯕ ꯃꯃꯥꯡꯗꯨꯒꯤ ꯃꯅꯨꯡ, ꯑꯅꯤ ꯁꯥꯎꯅꯔꯤꯕ ꯃꯔꯛꯁꯤꯗ ꯑꯃꯗꯤ ꯇꯍꯝꯃꯨꯜ ꯇꯧꯕ ꯗꯔꯀꯥꯔ ꯑꯣꯏꯌꯦꯕ, ꯑꯃꯗꯤ ꯁꯕꯔ ꯇꯧꯕ ꯗꯔꯀꯥꯔ ꯑꯣꯏꯌꯦꯕ, ꯑꯃꯗꯤ ꯍꯟꯊꯕ ꯗꯔꯀꯥꯔ ꯑꯣꯏꯌꯦꯕ꯫ ꯑꯗꯨ ꯑꯣꯏ ꯇꯥꯔꯒꯗꯤ ꯁꯨꯡꯁꯣꯏ ꯁꯣꯏꯗꯅꯃꯛꯀꯤ ꯃꯥꯒꯤ ꯑꯁꯥꯎꯕꯗꯨ ꯀꯣꯛꯄꯒꯤ ꯖꯔꯤꯌꯥ ꯑꯃ ꯂꯩꯒꯅꯦꯕ꯫ ꯑꯅꯤꯁꯤ ꯃꯅꯨꯡꯗ ꯍꯟꯊꯗ꯭ꯔꯦꯅꯦ, ꯑꯗꯨ ꯑꯣꯏ ꯇꯥꯔꯒꯗꯤ ꯀꯩꯗꯧꯅꯨꯡꯗ ꯑꯁꯥꯎꯕꯁꯤ ꯈꯇꯝ ꯑꯣꯏꯕ ꯉꯝꯃꯣꯏꯕ, ꯐꯕ ꯉꯝꯃꯣꯏꯕ꯫ ꯑꯃꯗꯤ ꯍꯟꯊꯕ ꯗꯔꯀꯥꯔ ꯑꯣꯏꯌꯦꯕ꯫ ꯆꯨꯝꯃꯤ ꯅꯪꯅ ꯍꯥꯏꯔꯤꯗꯨ, ꯑꯩꯅ ꯑꯇꯣꯞꯄꯔꯣꯝꯗ ꯄꯨꯊꯣꯛꯑꯒ ꯀꯣꯟꯅ ꯐꯖꯅ ꯅꯤꯡꯁꯤꯡꯅꯒꯦ ꯍꯥꯏꯅꯒꯦ ꯍꯥꯏ ꯑꯣꯏꯔꯒꯁꯨ ꯌꯥꯕ꯫ ꯑꯅꯤꯃꯛ ꯁꯧꯒꯠꯅꯕ ꯑꯣꯏ ꯇꯥꯔꯒꯗꯤ ꯀꯩꯗꯧꯅꯨꯡꯗ ꯑꯁꯥꯎꯕꯁꯦ ꯈꯇꯝ ꯑꯣꯏꯔꯛꯑꯦꯕ꯫ ꯑꯗꯨꯒ ꯁꯤꯒꯤ ꯃꯔꯛꯁꯤꯗ ꯑꯩꯈꯣꯏꯅ ꯆꯦꯂꯦꯟꯖ ꯇꯧꯅꯔꯕ, ꯅꯪꯅ ꯑꯗꯨ ꯍꯥꯏꯔꯝ ꯅꯠꯇ꯭ꯔꯥ, ꯐꯔꯦ ꯍꯥꯏꯔꯣ, ꯅꯠꯇ꯭ꯔꯒꯅ ꯅꯪꯅ ꯑꯗꯨ ꯍꯥꯏꯔꯒꯗꯤ ꯑꯩꯁꯨ ꯁꯤ ꯍꯥꯏꯔꯦ, ꯅꯪꯅ ꯑꯗꯨ ꯇꯧꯔꯒꯗꯤ ꯑꯩꯁꯨ ꯑꯗꯨ ꯇꯧꯔꯦ ꯍꯥꯏꯅ ꯁꯤ ꯆꯦꯂꯦꯟꯖꯤꯡ ꯑꯃꯒꯤ ꯄꯣꯠꯁꯛ ꯑꯃ ꯂꯥꯛꯄ ꯑꯣꯏꯇꯥꯔꯒꯗꯤ ꯀꯩꯗꯧꯅꯨꯡꯗ ꯑꯩꯈꯣꯏꯒꯤ ꯑꯁꯥꯎꯕꯁꯤ ꯃꯨꯊꯠꯄ ꯉꯝꯃꯣꯏꯕ꯫ ꯑꯗꯨꯒ ꯇꯁꯦꯡꯅꯃꯛꯀꯤ ꯑꯩꯈꯣꯏꯅ ꯈꯪꯒꯗꯕ ꯑꯃꯅ, ꯁꯤꯒꯤ ꯑꯁꯥꯎꯕꯁꯤꯒꯤ ꯏꯐꯦꯛꯁꯤ ꯄ꯭ꯂꯁꯇ ꯅꯠꯇꯦꯕ ꯂꯩꯔꯤꯁꯦ꯫ ꯁꯤꯗꯤ ꯑꯦꯛ ꯃꯜꯇꯤꯄ꯭ꯂꯥꯏꯅꯦꯕ ꯂꯩꯔꯤꯁꯦ꯫ ꯑꯅꯤ ꯑꯣꯏꯇꯥꯔꯒꯗꯤ ꯃꯔꯤꯗꯅꯦꯕ ꯆꯠꯈꯤꯗꯧꯔꯤꯁꯦ, ꯃꯔꯤ ꯑꯣꯏꯇꯥꯔꯒꯗꯤ ꯅꯤꯄꯥꯟꯗꯅꯦꯕ꯫ ꯁꯤꯒꯤ ꯏꯐꯦꯛꯁꯤ ꯑꯗꯨꯛꯀꯤ ꯃꯇꯤꯛ ꯄ꯭ꯂꯁꯇ ꯅꯠꯇꯦ, ꯗꯕꯜ ꯅꯠꯇꯦꯕ꯫ ꯁꯤꯒꯤꯁꯤꯗꯤ ꯑꯩꯈꯣꯏꯒꯤ ꯃꯜꯇꯤꯄ꯭ꯂꯥꯏꯒꯤ ꯍꯤꯁꯥꯞꯇꯅꯦꯕ ꯏꯐꯦꯛ ꯑꯣꯏꯔꯤꯁꯤ ꯑꯩꯈꯣꯏꯗ, ꯑꯁꯥꯎꯕꯁꯤꯗ ꯑꯩꯈꯣꯏꯗ ꯏꯐꯦꯛ ꯑꯣꯏꯔꯤꯕ ꯄꯣꯠꯁꯛꯁꯦ꯫ ꯑꯗꯨꯒ ꯁꯤꯁꯨ ꯑꯩꯈꯣꯏꯅ ꯈꯪꯒꯗꯕꯅꯤ, ꯃꯜꯇꯤꯄ꯭ꯂꯥꯏꯗ ꯆꯠꯂꯤꯁꯤ ꯀꯔꯤ ꯃꯔꯝꯒꯤꯅꯣ ꯍꯥꯏꯕ ꯃꯇꯝꯗ, ꯑꯁꯥꯎꯕꯁꯤ ꯏꯟꯁꯥꯟꯒꯤ ꯅꯐꯁꯤꯌꯥꯠꯁꯤꯗ ꯏꯅꯔꯖꯤꯒꯨꯝꯕꯅꯦꯕ ꯄꯩꯗꯥ ꯇꯧꯍꯜꯂꯤꯁꯤ, ꯁꯦꯝꯃꯤꯁꯤ ꯏꯅꯔꯖꯤꯒꯅꯦꯕ ꯆꯞ ꯃꯥꯟꯅꯍꯜꯂꯤꯁꯤ꯫ ꯏꯟꯁꯥꯟꯒꯤ ꯅꯐꯁꯤꯌꯥꯠꯁꯤꯗ ꯏꯅꯔꯖꯤꯁꯤꯅꯦꯕ ꯄꯤꯔꯤꯁꯤꯀꯣ꯫ ꯑꯗꯨꯒ ꯁꯤꯒꯤ ꯏꯅꯔꯖꯤꯁꯤꯅ ꯃꯃꯥꯡꯗ ꯂꯩꯔꯤꯕ ꯃꯤꯁꯤꯕꯨ ꯃꯜꯇꯤꯄ꯭ꯂꯥꯏꯒꯤ ꯍꯤꯁꯥꯞꯇ ꯆꯠꯂꯦꯗꯅ, ꯑꯗꯨꯒ ꯃꯃꯥꯡꯒꯤ ꯃꯤ ꯂꯩꯔꯤꯕ, ꯃꯥꯒꯤ ꯃꯥꯡꯗ ꯂꯩꯔꯤꯕ ꯃꯤꯁꯤ ꯗꯦꯃꯦꯖ ꯇꯧꯋꯦꯕ꯫ ꯑꯗꯨꯅꯅꯦꯕ ꯁꯥꯎꯒꯅꯣꯅ ꯍꯥꯏꯔꯤꯕꯁꯦ꯫ ꯑꯗꯨꯒ ꯑꯃꯗꯅ ꯖꯨꯁꯤ ꯊꯛꯀꯅꯣꯅ ꯍꯥꯏꯔꯤꯁꯤ ꯀꯔꯤ ꯃꯔꯝꯒꯤꯅꯣ ꯍꯥꯏꯕ ꯃꯇꯝꯗ, ꯖꯨꯁꯤ ꯊꯛꯑꯕ ꯃꯇꯨꯡꯁꯤꯗ ꯃꯥꯒꯤ ꯃꯥꯏꯟꯗ ꯂꯥꯛꯄ ꯄꯣꯠꯁꯛꯇꯣ ꯑꯗꯨ ꯀꯔꯤꯅꯣ ꯍꯥꯏꯕꯁꯤ ꯃꯥ ꯈꯪꯕ ꯉꯝꯗꯦꯕ꯫ ꯍꯥꯏꯕꯗꯤ ꯃꯥꯒꯤ ꯍꯛꯆꯥꯡꯁꯤꯗ ꯌꯥꯎꯔꯤꯕ ꯏꯅꯔꯖꯤ, ꯖꯣ ꯗꯤꯁꯤꯖꯟ ꯄꯋꯥꯔꯁꯤ ꯕꯤꯜꯀꯨꯜ ꯈꯇꯝ ꯑꯣꯏꯍꯜꯂꯦꯕ꯫ ꯑꯁꯨꯝ ꯇꯧꯗꯅ ꯁꯥꯎꯔꯤꯁꯤꯁꯨ ꯑꯦꯛ ꯑꯗꯨꯒꯨꯝꯕꯅꯦꯕ꯫ ꯑꯗꯨꯅꯅꯤ ꯃꯤꯑꯣꯏ ꯈꯔꯗꯤ ꯑꯩꯈꯣꯏꯅ ꯎꯕ ꯐꯪꯉꯤꯁꯦ, ꯁꯥꯎꯔꯛꯄ ꯃꯇꯝꯗ ꯄꯣꯠ ꯆꯩꯁꯤꯡꯁꯦ ꯍꯦꯛꯇ ꯂꯪꯈꯥꯏꯕ, ꯊꯨꯒꯥꯏꯕ, ꯌꯥꯡꯈꯥꯏꯕꯒꯤ ꯁꯤꯁꯇꯦꯝ꯫ ꯀꯔꯤꯒꯤ? ꯉꯁꯥꯏꯒꯤ ꯃꯥꯒꯤ ꯋꯥꯈꯜꯂꯣꯟꯁꯤꯗ ꯅꯣꯔꯃꯦꯜ, ꯃꯥꯒꯤ ꯕ꯭ꯔꯦꯟꯁꯤ ꯅꯣꯔꯃꯦꯜ ꯑꯣꯏꯗꯕꯅꯤꯅ ꯉꯁꯥꯏꯒꯤ ꯗꯤꯁꯤꯖꯟ ꯄꯋꯥꯔꯁꯤ ꯕꯤꯜꯀꯨꯜ ꯈꯇꯝ ꯑꯣꯏꯈꯤꯕꯅꯦꯕ꯫ ꯑꯗꯨꯅꯅꯦꯕ ꯑꯁꯥꯎꯕꯁꯤꯗ ꯑꯃꯥꯡꯕꯒꯤ ꯑꯃꯥꯡꯕ ꯉꯥꯛꯇ ꯑꯣꯏꯍꯜꯂꯤꯕꯁꯦ꯫ ꯑꯗꯨꯅ ꯍꯖꯔꯠ ꯑꯂꯤ ꯔꯗꯤꯌꯜꯂꯥꯍꯨ ꯇꯥꯂꯥ ꯑꯟꯍꯨꯒꯤ ꯀꯣꯜꯗꯁꯨ ꯂꯩꯕꯅꯦꯕ, ꯀꯔꯤ, ꯑꯩꯈꯣꯏꯒꯤ ꯍꯔꯥꯎꯕ ꯃꯇꯝꯁꯤꯗ ꯇꯁꯦꯡꯅꯃꯛꯀꯤ ꯃꯤꯉꯣꯟꯗ ꯋꯥꯗꯥ ꯇꯧꯔꯨꯅꯨꯅ, ꯑꯗꯨꯒ ꯁꯥꯎꯔꯛꯄ ꯃꯇꯝꯁꯤꯗ ꯀꯣꯏ ꯐꯦꯁꯂꯥ ꯇꯥꯔꯨꯅꯨ ꯍꯥꯏꯁꯦ꯫ ꯁꯤꯒꯤꯁꯤ ꯌꯥꯝꯅ ꯂꯣꯖꯤꯛ ꯑꯣꯏꯕ ꯄꯣꯠꯁꯛꯅꯦꯕ꯫ ꯑꯗꯨ ꯀꯔꯤ ꯃꯔꯝꯒꯤ ꯑꯁꯥꯎꯕꯗ ꯑꯩꯈꯣꯏꯁꯦ ꯐꯦꯁꯂꯥ ꯇꯥꯒꯅꯣ ꯍꯥꯏꯔꯤꯁꯤ ꯀꯔꯤ ꯃꯔꯝꯒꯤꯅꯣ ꯍꯥꯏꯕ ꯃꯇꯝꯗ, ꯑꯩꯒꯤ ꯃꯥꯏꯟꯁꯤ ꯖꯣ ꯏꯃꯣꯁꯅꯦꯜ ꯁ꯭ꯇꯦꯖꯁꯤꯗ ꯂꯩꯕ ꯃꯇꯝꯗꯅꯦ, ꯑꯌꯥꯝꯕꯅ ꯐꯦꯁꯂꯥ ꯇꯥꯕ ꯅꯠꯇꯦ, ꯑꯩꯉꯣꯟꯗ ꯑꯐꯁꯣꯁ, ꯔꯤꯒ꯭ꯔꯦꯠ ꯐꯤꯜ ꯇꯧꯕ ꯅꯠꯇꯅ ꯄꯣꯠꯁꯛ ꯑꯃꯐꯥꯎ ꯂꯩꯇꯦꯕ꯫ ꯅꯨꯡꯉꯥꯏꯇꯕ, ꯑꯔꯣꯏꯕꯗ ꯂꯥꯁꯇ ꯏꯃꯣꯁꯅꯦꯜ ꯑꯣꯏꯔꯤꯕ ꯄꯣꯠꯁꯛꯁꯦ ꯍꯟꯊꯔꯛꯑ ꯃꯇꯨꯡꯗꯅꯦ, ꯑꯩꯈꯣꯏꯅ ꯈꯟꯊꯔꯛꯑꯕ ꯃꯇꯨꯡꯗ ꯑꯩꯉꯣꯟꯗ ꯅꯨꯡꯉꯥꯏꯇꯕ ꯄꯣꯛꯄ ꯅꯠꯇꯅ ꯑꯃꯐꯥꯎꯕ ꯎꯄꯥꯏ ꯂꯩꯇꯦꯕ꯫ ꯑꯗꯨꯒꯤ ꯃꯇꯝ ꯑꯗꯨꯗꯗꯤ ꯑꯩꯈꯣꯏꯅ ꯍꯔꯥꯎꯔꯤꯉꯩ ꯃꯇꯝꯗ ꯋꯥꯗꯥ ꯇꯧꯊꯣꯛꯈꯤꯕ, ꯁꯥꯎꯔꯤꯉꯩ ꯃꯇꯝꯗ ꯐꯦꯁꯂꯥ ꯇꯧꯊꯣꯛꯈꯤꯕ, ꯀꯣꯟꯅ ꯒ꯭ꯌꯥꯟ ꯇꯥꯔꯛꯑꯕ ꯃꯇꯨꯡꯗꯗꯤ ꯑꯩꯅ ꯇꯧꯈ꯭ꯔꯤꯁꯤ ꯀꯔꯤꯅꯣ ꯍꯥꯏꯕꯗꯨꯃ꯫ ꯑꯗꯨꯅ ꯑꯌꯥꯝꯕ ꯁꯤꯒꯤꯁꯤ ꯁꯥꯎꯔꯤꯉꯩ ꯃꯔꯛꯁꯤꯗ ꯐꯦꯁꯂꯥ ꯇꯥꯈꯤꯕ ꯑꯃꯁꯨꯡ ꯍꯔꯥꯎꯔꯤꯉꯩ ꯃꯔꯛꯇ ꯋꯥꯗꯥ ꯇꯧꯈꯤꯕꯁꯦ ꯑꯌꯥꯝꯕꯅ ꯄꯁꯇꯥꯋꯥ ꯅꯠꯇꯅ ꯑꯇꯣꯞꯄ ꯑꯃꯐꯥꯎꯕ ꯂꯩꯇꯦꯕ꯫ ꯋꯥꯈꯜ ꯅꯨꯡꯉꯥꯏꯇꯕ ꯄꯣꯛꯄ ꯅꯠꯇꯅ ꯑꯇꯣꯞꯄ ꯑꯃꯐꯥꯎꯕ ꯂꯩꯇꯦꯕ꯫ ꯑꯁꯨꯝ ꯇꯧꯗꯅ ꯑꯩꯈꯣꯏꯒꯤ ꯌꯥꯝꯅ ꯃꯃꯤꯡ ꯆꯠꯄ ꯃꯤꯁꯛ ꯑꯃꯒꯤ ꯂꯥꯏꯔꯤꯛ ꯑꯃ, ꯑꯩꯈꯣꯏꯒꯤ ꯏꯃꯣꯁꯅꯦꯜ ꯏꯟꯇꯦꯂꯤꯖꯦꯟꯁꯁꯤꯒꯤ ꯃꯃꯤꯡꯁꯤꯗ ꯖꯣ ꯗꯥꯅꯤꯌꯦꯜ ꯒꯣꯜꯃꯦꯟ ꯍꯥꯏꯔꯤꯕ ꯅꯨꯄꯥꯁꯤꯅ 1991ꯗ ꯄꯨꯊꯣꯛꯈꯤꯕ ꯂꯥꯏꯔꯤꯛꯅꯦꯕ꯫ ꯁꯤꯒꯤ ꯂꯥꯏꯔꯤꯛꯁꯤꯗ ꯀꯔꯤꯅꯣꯕ ꯏꯔꯤꯁꯦ ꯌꯦꯡꯉꯣꯕ꯫ ꯏꯟꯁꯥꯟꯁꯤ ꯈ꯭ꯋꯥꯏꯗꯒꯤ ꯅꯨꯡꯉꯥꯏꯇꯕꯒꯤ ꯃꯥꯏꯀꯩꯔꯣꯝꯗ ꯄꯨꯊꯣꯛꯍꯜꯂꯤꯁꯤ ꯖꯣ ꯃꯥꯅ ꯖꯁꯕꯥꯇꯤꯗ ꯃꯉꯣꯟꯗ ꯐꯠ ꯂꯥꯎꯅ ꯅꯤꯡꯉꯛꯄꯗ ꯐꯦꯁꯂꯥ ꯇꯥꯈꯤꯕ ꯏꯟꯁꯥꯟꯁꯤꯡꯁꯦ ꯑꯌꯥꯝꯕꯅ ꯀꯣꯟꯅ ꯈꯟꯊꯔꯛꯑꯕ ꯃꯇꯨꯡꯗ ꯅꯨꯡꯉꯥꯏꯇꯕꯒꯤ ꯅꯨꯡꯉꯥꯏꯇꯕꯗꯨ ꯈꯜꯂꯦꯕ꯫ ꯑꯗꯨꯒ ꯏꯟꯁꯥꯟꯗ ꯈ꯭ꯋꯥꯏꯗꯒꯤ ꯁꯨꯀꯔ ꯇꯧꯕ ꯑꯃꯁꯨꯡ ꯐꯈꯔ ꯇꯧꯕ, ꯃꯁꯥꯅ ꯃꯁꯥꯕꯨ ꯄ꯭ꯔꯥꯎꯗ ꯇꯧꯖꯕ ꯍꯥꯏꯕꯁꯦ ꯃꯥꯒꯤ ꯕ꯭ꯔꯦꯟꯁꯤꯅ ꯅꯣꯔꯃꯦꯜꯗ ꯂꯩꯕ ꯃꯇꯨꯡꯁꯤꯗ ꯌꯥꯝꯅ ꯏꯪꯅ ꯇꯞꯅ ꯍꯩꯅ ꯁꯤꯡꯅ ꯐꯦꯁꯂꯥ ꯇꯥꯈꯤꯕꯁꯤ, ꯁꯤꯗ ꯁꯨꯀꯔ ꯑꯃꯁꯨꯡ ꯐꯈꯔ ꯇꯧꯕꯁꯤ, ꯁꯤ ꯏꯟꯁꯥꯟ ꯃꯤꯑꯣꯏꯕꯁꯤꯡꯁꯤꯗ ꯑꯌꯥꯝꯕꯅ ꯎꯕ ꯐꯪꯉꯤ ꯍꯥꯏꯕꯗꯨꯅꯦꯕ꯫ ꯁꯤ ꯃꯥꯒꯤ ꯂꯥꯏꯔꯤꯛꯇꯨꯒꯤ ꯑꯦꯛ ꯖꯨꯝꯂꯥꯅꯦꯕ꯫ ꯑꯗꯨꯅ ꯇꯁꯦꯡꯅꯃꯛꯀꯤ ꯑꯣꯏꯅ ꯑꯩꯈꯣꯏ ꯂꯣꯏꯅꯃꯛ ꯑꯁꯥꯎꯕ ꯍꯥꯏꯕꯁꯤꯗ ꯑꯀꯥꯏꯕꯒꯤ ꯑꯀꯥꯏꯕ ꯉꯥꯛꯇꯅꯦꯕ, ꯀꯥꯟꯅꯕꯗꯤ ꯂꯩꯇꯦꯗꯅ꯫ ꯑꯗꯨꯅ ꯑꯩꯈꯣꯏꯅ ꯃꯤꯁꯤꯡꯁꯤꯅ ꯍꯦꯛ ꯁꯥꯎꯔꯛꯀꯦ ꯇꯧꯕ ꯃꯇꯝꯗꯅꯦ, ꯇꯁꯦꯡꯅꯃꯛꯀꯤ ꯑꯣꯏꯅ ꯑꯩꯈꯣꯏꯅ ꯐꯥꯊꯕꯤꯌꯣ, ꯑꯩꯈꯣꯏ ꯁꯥꯎꯖꯜꯂꯣꯏꯁꯦꯕ꯫ ꯑꯩꯈꯣꯏ ꯐꯖꯅ ꯏꯪꯊꯔꯕ ꯃꯇꯨꯡꯗ ꯁꯕꯔ ꯑꯃꯁꯨꯡ ꯇꯍꯃꯨꯜꯒꯤ ꯁꯥꯠꯇ ꯑꯩꯅ ꯍꯥꯏꯅꯤꯡꯕ ꯋꯥꯁꯤꯡꯗꯨ ꯀꯣꯟꯅ ꯍꯥꯏꯁꯦꯕ꯫ ꯑꯗꯨꯒ ꯃꯥꯁꯤꯅ ꯍꯦꯛ ꯁꯥꯎꯔꯛꯄꯒꯤ ꯁ꯭ꯇꯦꯖꯁꯤ ꯌꯧꯔꯛꯄ ꯃꯇꯝꯗ ꯑꯗꯨꯒꯤꯗꯨꯁꯨ ꯑꯩꯈꯣꯏꯅ ꯇꯧꯐꯝ ꯊꯣꯛꯑꯣꯏꯗꯕꯅꯦꯕ꯫ ꯑꯩꯈꯣꯏꯗꯁꯨ ꯊꯣꯛꯑꯣꯏꯕ ꯂꯩꯕ ꯅꯠꯇꯦ꯫ ꯑꯗꯨꯅ ꯁꯤꯒꯤꯁꯤ ꯑꯩꯈꯣꯏꯅ ꯌꯥꯝꯅ ꯙ꯭ꯌꯥꯟ ꯇꯧꯕ ꯗꯔꯀꯥꯔꯅꯦꯕ ꯃꯤ ꯈꯨꯗꯤꯡꯃꯛꯀꯤ꯫ ꯑꯗꯨꯒ ꯑꯅꯤꯁꯨꯕꯅ ꯑꯩꯈꯣꯏꯅ ꯍꯦꯛ ꯁꯥꯎꯔꯛꯄ ꯃꯇꯝꯗ ꯁꯤꯒꯤ ꯇꯔꯤꯀꯥ ꯑꯃꯁꯨ ꯍꯥꯏꯔꯤꯕ, ꯇꯦꯛꯅꯤꯛ ꯑꯃꯁꯨ ꯑꯩꯈꯣꯏ ꯄꯤꯔꯤꯕ꯫ ꯀꯔꯤꯅ? ꯖꯣ, ꯑꯩꯅ ꯁꯥꯎꯔꯛꯏꯁꯤ ꯌꯥꯝ ꯇꯣꯏ ꯇꯣꯏꯅ ꯁꯥꯎꯔꯛꯑꯦꯅꯦ, ꯁꯥꯎꯋꯦꯕ꯫ ꯑꯗꯨ ꯑꯣꯏ ꯇꯥꯔꯒꯗꯤ ꯑꯩꯅ ꯁꯥꯎꯔꯤꯕꯒꯤ ꯍꯥꯂꯠꯁꯤ, ꯁꯤꯒꯤꯁꯤ ꯏꯔꯒ ꯊꯝꯃꯨ ꯍꯥꯏꯔꯤꯕ꯫ ꯑꯩꯅ ꯁꯥꯎꯔꯛꯏꯁꯤ ꯀꯔꯝꯕ ꯃꯑꯣꯡꯗꯅꯣ ꯁꯥꯎꯈ꯭ꯔꯤꯁꯦ? ꯑꯗꯨꯒ ꯑꯩꯅ ꯇꯥꯈ꯭ꯔꯤꯕ ꯐꯦꯁꯂꯥꯁꯤꯅ ꯀꯔꯤꯅꯣ, ꯍꯥꯏꯈ꯭ꯔꯤꯁꯤꯅ ꯀꯔꯤꯅꯣ, ꯉꯥꯡꯊꯣꯛꯈ꯭ꯔꯤꯁꯤꯅ ꯀꯔꯤꯅꯣ ꯍꯥꯏꯕꯁꯤ ꯏꯔꯒ ꯊꯝꯍꯧꯔꯒꯗꯤ ꯀꯣꯟꯅ ꯑꯩꯅ ꯏꯪꯊꯔꯛꯑꯕ ꯃꯇꯨꯡꯗ ꯑꯩꯅ ꯏꯁꯥꯅ ꯏꯈꯤꯕꯁꯤ ꯌꯦꯡꯕ ꯃꯇꯝꯗꯅꯦ, ꯁꯥꯎꯅꯤꯡꯕꯗꯤ ꯂꯥꯏꯔꯗ ꯅꯣꯛꯅꯤꯡꯕ ꯑꯃ ꯄꯣꯛꯀꯅꯦꯕ꯫ ꯁꯤꯗꯤ ꯀꯔꯤꯝꯇ ꯂꯩꯕ ꯋꯥ ꯅꯠꯇꯦ ꯍꯥꯏꯕꯗꯣ ꯑꯝꯗ꯫ ꯑꯗꯨꯅ ꯑꯁꯨꯝ ꯇꯧꯗꯅ ꯁꯥꯎꯕꯒꯤ ꯇꯔꯤꯀꯥꯁꯤ ꯁꯤ ꯀꯣꯛꯄꯒꯤ ꯖꯔꯤꯌꯥ ꯑꯃ ꯑꯣꯏꯍꯟꯒꯅꯤ ꯇꯁꯦꯡꯅꯃꯛꯀꯤ ꯑꯣꯏꯅ꯫ ꯑꯗꯨꯒ ꯇꯦꯛꯅꯤꯛ ꯑꯃꯅ ꯁꯨꯐꯤꯌꯥꯅꯤ ꯀꯦꯔꯥꯝꯁꯤꯡꯁꯤꯒꯤ ꯀꯣ, ꯃꯈꯣꯏꯅ ꯍꯥꯏꯔꯤꯁꯦ ꯀꯔꯤꯒꯨꯝꯕ ꯍꯦꯛ ꯁꯥꯎꯔꯛꯄ ꯃꯇꯝꯗꯅꯦ, ꯑꯩꯈꯣꯏꯒꯤ ꯂꯩꯕꯥꯛꯁꯤ ꯂꯧꯈꯠꯂꯒ ꯃꯥꯏꯗ ꯇꯩꯁꯤꯜꯂꯨ ꯍꯥꯏꯕꯗꯨꯅꯦꯕ ꯀꯣ꯫ ꯁꯤꯗ ꯍꯥꯏꯅꯤꯡꯉꯤꯁꯤ ꯀꯔꯤꯅꯣ ꯍꯥꯏ ꯀꯥꯟꯗ, ꯇꯁꯦꯡꯅꯃꯛꯀꯤ ꯑꯣꯏꯅ ꯅꯪꯁꯤ ꯂꯩꯕꯥꯛꯇꯒꯤ ꯁꯦꯝꯕꯅꯤ, ꯇꯁꯦꯡꯅꯃꯛꯀꯤ ꯑꯣꯏꯅ ꯁꯤꯗ ꯁꯨꯡꯁꯣꯏ ꯁꯣꯏꯗꯅꯃꯛꯀꯤ ꯆꯠꯂꯗꯕꯅꯤ ꯍꯥꯏꯕ꯫ ꯃꯥꯅ ꯁꯥꯎꯔꯛꯄ ꯃꯇꯝꯗ ꯑꯩ ꯑꯗꯨ ꯇꯧꯒꯅꯤ, ꯑꯩ ꯑꯗꯨ ꯑꯗꯥ ꯇꯧꯒꯅꯤ ꯍꯥꯏꯔꯤꯕ ꯃꯌꯥꯝ, ꯃꯉꯣꯟꯗ ꯐꯨꯗꯣꯔꯛꯏꯕ ꯃꯌꯥꯝꯁꯤꯡꯗꯣ, ꯃꯁꯥꯒꯤ ꯑꯧꯀꯥꯠꯁꯦ, ꯃꯥꯒꯤ ꯂꯦꯕꯦꯜꯁꯦ ꯀꯌꯥꯝ ꯌꯥꯝꯅ ꯅꯦꯝꯕꯅꯣ ꯍꯥꯏꯕꯗꯨ ꯈꯪꯖꯔꯒꯗꯤ, ꯑꯩꯁꯦ ꯀꯔꯤꯅꯣ, ꯀꯔꯤ ꯑꯣꯏꯗꯅꯅꯣ ꯑꯩꯅ ꯁꯤꯒꯤ ꯊꯕꯛꯁꯤ ꯇꯧꯒꯗꯧꯔꯤꯁꯦ, ꯀꯔꯤ ꯑꯣꯏꯗꯅꯅꯣ ꯑꯩꯅ ꯁꯤꯒꯤ ꯋꯥꯉꯥꯡꯁꯤ ꯉꯥꯡꯒꯗꯧꯔꯤꯁꯦ ꯍꯥꯏꯕꯁꯤꯒꯤ ꯋꯥꯈꯜꯂꯣꯟ ꯂꯥꯛꯑꯒꯗꯤ ꯉꯁꯥꯏꯒꯤ ꯑꯁꯥꯎꯕꯗꯨꯁꯨ ꯈꯔ ꯍꯟꯊꯒꯅꯦꯕ꯫ ꯑꯗꯨꯅꯅꯦꯕ ꯁꯨꯐꯤꯌꯥꯅꯤ ꯀꯦꯔꯥꯝꯁꯤꯡꯁꯤꯅ ꯁꯤꯒꯤ ꯇꯦꯛꯅꯤꯛꯁꯤꯁꯨ ꯍꯥꯏꯔꯤꯁꯦ꯫ ꯑꯗꯨꯒ ꯇꯁꯦꯡꯅꯃꯛꯀꯤ ꯑꯣꯏꯅ ꯑꯜꯂꯥꯍ ꯇꯥꯂꯥꯅꯗꯤ ꯏꯁꯥꯒꯤ ꯑꯧꯀꯥꯠꯁꯤ ꯑꯩꯈꯣꯏꯗ ꯈꯪꯍꯟꯅꯉꯥꯏꯒꯤꯗꯃꯛꯇ ꯅꯣꯡꯃꯁꯤꯗ ꯅꯃꯥꯖ ꯃꯇꯝ ꯃꯉꯥꯁꯤ ꯁꯤꯒꯤꯁꯦ ꯁꯖꯗꯥ ꯇꯥꯍꯜꯂꯤꯃꯦꯕ꯫ ꯌꯦꯡꯉꯨ, ꯑꯜꯂꯥꯍꯒꯤ ꯃꯃꯥꯡꯗ ꯂꯦꯞꯍꯜꯂꯤꯃꯦꯕ꯫ ꯁꯦ ꯀꯔꯤ? ꯑꯩꯒꯤ ꯑꯧꯀꯥꯠꯁꯤ ꯇꯁꯦꯡꯅꯃꯛꯀꯤ ꯈꯪꯅꯉꯥꯏꯒꯤꯗꯃꯛꯇ ꯅꯪꯁꯤ ꯀꯌꯥꯝ ꯌꯥꯝꯅ, ꯅꯪꯒꯤ ꯑꯧꯀꯥꯠꯁꯤ ꯀꯗꯥꯏ ꯐꯥꯎꯕ ꯂꯩꯕꯅꯣ ꯍꯥꯏꯕꯗꯨꯅꯦꯕ꯫ ꯑꯗꯨꯕꯨ ꯇꯁꯦꯡꯅꯃꯛꯀꯤ ꯑꯣꯏꯅ ꯑꯩꯈꯣꯏꯗꯗꯤ ꯑꯗꯨꯒꯤ ꯑꯧꯀꯥꯠꯇꯤ ꯆꯪꯉꯛꯄꯗꯤ ꯂꯥꯏꯔꯗꯅ, ꯑꯩꯈꯣꯏꯗꯗꯤ ꯍꯦꯟꯒꯠꯂꯛꯄꯒꯤ ꯍꯦꯟꯒꯠꯂꯛꯄ ꯉꯥꯛꯇꯅꯦꯕ, ꯇꯀꯕꯨꯔꯁꯦ ꯍꯦꯟꯒꯠꯂꯛꯄꯒꯤ ꯍꯦꯟꯒꯠꯂꯛꯄ ꯉꯥꯛꯇꯅꯦꯕ꯫ ꯁꯤꯒꯤ ꯃꯔꯛꯁꯤꯗ ꯑꯩꯈꯣꯏꯅ ꯑꯃꯒ ꯑꯃꯒ ꯈꯪꯒꯗꯕ ꯑꯃꯅ, ꯖꯣ ꯑꯁꯥꯎꯕꯁꯤꯒ ꯃꯥꯟꯅꯕ ꯗꯤꯄ꯭ꯔꯦꯁꯟ ꯍꯥꯏꯅ ꯑꯃ ꯂꯩꯗꯅꯀꯣ꯫ ꯗꯤꯄ꯭ꯔꯦꯁꯟ ꯍꯥꯏꯔꯤꯁꯤꯁꯨ ꯇꯁꯦꯡꯅꯃꯛꯀꯤ ꯑꯣꯏꯅ ꯑꯁꯥꯎꯕꯒ ꯈꯤꯇꯪ ꯍꯥꯏꯐꯦꯠ ꯍꯥꯏꯐꯦꯠ ꯃꯥꯟꯅꯕ ꯄꯣꯠꯁꯛ ꯑꯃꯅꯦꯕ꯫ ꯁꯤꯁꯨ ꯈꯪꯕ ꯗꯔꯀꯥꯔꯅꯦꯕ꯫ ꯗꯤꯄ꯭ꯔꯦꯁꯟ ꯍꯥꯏꯔꯤꯁꯦ ꯀꯗꯥꯏꯗꯒꯤꯅꯣꯕ ꯂꯥꯛꯍꯜꯂꯤꯁꯦ? ꯗꯤꯄ꯭ꯔꯦꯁꯟ ꯀꯔꯤ ꯃꯔꯝꯒꯤ ꯑꯣꯏꯔꯤꯅꯣꯕ? ꯗꯤꯄ꯭ꯔꯦꯁꯟ ꯍꯥꯏꯔꯤꯁꯦ ꯀꯔꯤꯅꯣꯕ? ꯁꯤꯅꯦꯕ ꯑꯩꯈꯣꯏꯅ ꯈꯪ꯫ ꯗꯤꯄ꯭ꯔꯦꯁꯟ ꯍꯥꯏꯕꯗꯤ ꯑꯩꯒꯤ ꯖꯤꯍꯟꯁꯤꯗ, ꯑꯩꯒꯤ ꯕ꯭ꯔꯦꯟꯁꯤꯗ ꯀꯅꯥꯒꯨꯝꯕ ꯃꯤꯁꯛ ꯑꯃꯒꯤ ꯊꯧꯗꯣꯛ ꯑꯃ, ꯀꯅꯥꯒꯨꯝꯕ ꯃꯤꯁꯛ ꯑꯃꯒꯤ ꯋꯥꯍꯩꯗ ꯑꯣꯏꯒꯦꯔꯥ, ꯃꯥꯒꯤ ꯊꯕꯛꯇ ꯑꯣꯏꯒꯦꯔꯥ, ꯑꯗꯨꯁꯤꯡꯗꯣ ꯑꯩꯒꯤ ꯕ꯭ꯔꯦꯟꯁꯤꯗ ꯑꯗꯨꯝ ꯐꯝꯃꯒ ꯂꯩꯈꯤꯕ꯫ ꯑꯗꯨꯒꯤꯗꯣ ꯑꯗꯨꯝ ꯈꯜꯂꯒ ꯂꯩꯈꯤꯕ꯫ ꯑꯗꯨ ꯇꯁꯦꯡꯅꯃꯛꯀꯤ ꯑꯗꯨꯒꯤ ꯊꯕꯛꯇꯣ ꯑꯩꯅꯗꯤ ꯇꯧꯕ ꯉꯝꯗꯕ, ꯇꯧꯕꯗꯤ ꯉꯝꯗꯕ, ꯇꯧꯕ ꯉꯝꯗꯕꯅꯤꯅ ꯑꯩꯒꯤ ꯋꯥꯈꯜꯂꯣꯟꯒꯤ ꯑꯩꯒꯤ ꯅꯨꯡꯉꯥꯏꯇꯕꯁꯤ ꯁꯨꯝ ꯍꯦꯟꯒꯠꯂꯛꯄꯅꯦꯕ, ꯁꯨꯝ ꯍꯦꯟꯒꯠꯂꯛꯄꯅꯦꯕ꯫ ꯑꯗꯨꯗꯒꯤꯅꯤ ꯑꯩꯈꯣꯏ ꯃꯥꯁꯤ ꯗꯤꯄ꯭ꯔꯦꯁꯟꯗꯒꯤ ꯁꯤꯀꯥꯔ ꯑꯣꯏꯔꯦ, ꯑꯗꯨꯗꯩ ꯍꯥꯔꯠ ꯑꯦꯇꯦꯛꯀ ꯑꯣꯏꯔꯦꯅ ꯍꯥꯏꯕꯗ ꯉꯁꯥꯏꯒꯤ ꯑꯩꯒꯤ ꯖꯦꯍꯟꯁꯤꯗ ꯐꯝꯈꯤꯕ ꯄꯣꯠꯁꯛꯁꯦ ꯁꯤꯒꯤꯁꯤꯗ ꯑꯗꯨꯝ ꯈꯜꯂꯒ ꯂꯩꯕ, ꯑꯗꯨꯒ ꯑꯩꯅ ꯇꯧꯕꯗꯤ ꯉꯝꯖꯗꯕ, ꯑꯗꯨꯝ ꯈꯜꯂꯒꯇ ꯂꯩꯈꯤꯕ, ꯇꯧꯕ ꯉꯝꯃꯔꯣꯏ, ꯃꯥꯒꯤ ꯃꯃꯥꯡꯁꯤꯗ ꯂꯝꯕꯤ ꯑꯃ ꯐꯥꯎꯕꯗꯤ ꯎꯗꯕ꯫ ꯑꯗꯨꯅꯦꯕ ꯗꯤꯄ꯭ꯔꯦꯁꯟ ꯍꯥꯏꯔꯤꯁꯦ꯫ ꯇꯁꯦꯡꯅꯃꯛꯀꯤ ꯑꯣꯏꯅ ꯁꯤꯁꯨ ꯑꯩꯈꯣꯏ ꯀꯩꯗꯧꯅꯨꯡꯗ ꯇꯧꯔꯣꯏꯗꯕꯅꯦꯕ꯫ ꯖꯣꯡ ꯉꯝꯗ꯭ꯔꯦ, ꯑꯗꯨ ꯑꯣꯏ ꯇꯥꯔꯒꯗꯤ ꯉꯝꯗ꯭ꯔꯦ꯫ ꯀꯔꯤꯅꯣ? ꯑꯇꯣꯞꯄ ꯉꯝꯕ ꯑꯩꯈꯣꯏꯒꯤ ꯂꯥꯏꯟ ꯑꯃ ꯌꯦꯡꯕ ꯇꯥꯔꯦꯕ꯫ ꯏꯟꯁꯥꯟ ꯃꯤꯑꯣꯏꯕꯅꯤ꯫ ꯖꯣ ꯏꯟꯁꯥꯟꯁꯤꯅ ꯉꯁꯤ ꯐꯥꯎꯕꯗ ꯈꯟꯕꯗ ꯇꯧꯕ ꯉꯝꯗꯕ ꯄꯣꯠꯁꯛ ꯑꯃ ꯐꯥꯎꯕ ꯂꯩꯇꯦ꯫ ꯑꯗꯨꯅ ꯗꯤꯄ꯭ꯔꯦꯁꯟ ꯍꯥꯏꯕꯁꯤ ꯌꯥꯝꯅ ꯂꯨꯕꯅꯦꯕꯀꯣ꯫ ꯑꯗꯨꯅ ꯁꯤꯒꯤ ꯁꯤꯁꯇꯦꯝꯁꯤꯁꯨ ꯑꯩꯈꯣꯏ ꯑꯣꯏꯔꯣꯏꯗꯕꯅꯤ꯫ ꯇꯁꯦꯡꯅꯃꯛꯀꯤ ꯑꯣꯏꯅ ꯑꯩꯈꯣꯏꯗꯁꯨ ꯊꯣꯛꯏ, ꯊꯣꯛꯇꯕ ꯅꯠꯇꯦ꯫ ꯉꯁꯤꯗꯩꯅ ꯍꯞꯇꯥ ꯑꯃꯐꯥꯎꯁꯤ ꯑꯩ ꯀꯔꯤꯝꯇ ꯇꯧꯕ ꯉꯝꯈꯤꯗꯦ꯫ ꯗꯤꯄ꯭ꯔꯦꯁꯟ ꯑꯃꯁꯨꯡ ꯑꯁꯥꯎꯕ ꯀꯌꯥ ꯑꯩꯉꯣꯟꯗꯁꯨ ꯂꯣꯏꯅꯕ ꯂꯥꯛꯈꯤꯕꯅꯦꯕ꯫ ꯑꯗꯨꯅ ꯇꯁꯦꯡꯅꯃꯛꯀꯤ ꯑꯣꯏꯅ ꯑꯁꯥꯎꯕꯁꯤ ꯀꯔꯝ ꯍꯥꯏꯅ ꯃꯥꯡꯍꯟꯒꯗꯒꯦ, ꯗꯤꯄ꯭ꯔꯦꯁꯟꯁꯤ ꯀꯔꯝ ꯍꯥꯏꯅ ꯃꯥꯡꯍꯟꯒꯗꯒꯦꯅ ꯁꯔꯆ ꯇꯧꯕ ꯃꯇꯝꯗꯅꯦꯕ ꯑꯩꯅ ꯁꯤꯒꯤ ꯚꯤꯗꯤꯑꯣꯁꯤ ꯁꯦꯝꯖꯔꯛꯏꯕꯁꯦ꯫ ꯑꯗꯨ ꯁꯤꯒꯤ ꯃꯃꯥꯡꯗ ꯑꯩꯒꯤ ꯃꯃꯥꯡꯒꯤ ꯚꯤꯗꯤꯑꯣ ꯑꯃꯗ ꯚꯥꯏ ꯑꯃꯅ ꯑꯩꯈꯣꯏꯒꯤ ꯒ꯭ꯌꯥꯁꯇ꯭ꯔꯤꯛꯀꯤ ꯄ꯭ꯔꯣꯕ꯭ꯂꯦꯝ ꯂꯩꯕꯗ ꯀꯣꯃꯦꯟꯗ ꯄꯤꯔꯛꯈꯤꯗꯅ, ꯑꯗꯨꯁꯨ ꯑꯩ ꯄꯥꯎꯈꯨꯝ ꯄꯤꯕ ꯉꯝꯈꯤꯗ꯭ꯔꯤꯁꯤ ꯑꯩꯉꯣꯟꯗꯁꯨ ꯈꯤꯇꯪ ꯅꯨꯡꯉꯥꯏꯇꯕ ꯄꯣꯠꯁꯛ ꯑꯃ ꯂꯥꯛꯈꯤꯕ, ꯑꯗꯨꯅꯅꯦꯕ ꯂꯦꯞꯄꯒ ꯂꯩꯈ꯭ꯔꯤꯁꯦ꯫ ꯑꯗꯨ ꯇꯁꯦꯡꯅꯃꯛꯀꯤ ꯑꯣꯏꯅ ꯖꯣ ꯏꯟꯁꯥꯟ ꯀꯕꯁꯀꯤ ꯖꯣ ꯂꯥꯏꯅꯥ ꯂꯩꯔꯤꯕ ꯀꯥꯡꯕꯨꯁꯤꯡꯗꯨ, ꯑꯗꯨꯒꯤꯗꯣ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯖꯣ ꯏꯁꯤꯡ ꯊꯛꯄꯒꯤ ꯇꯔꯤꯀꯥꯗꯣ, ꯏꯟꯁꯥꯜꯂꯥ ꯏꯁꯤꯡ ꯊꯛꯄꯒꯤ ꯇꯔꯤꯀꯥꯗ ꯂꯥꯏꯅꯥ ꯀꯌꯥ ꯀꯣꯛꯍꯟꯕꯅꯣ ꯑꯗꯨ ꯀꯣꯟꯅ ꯂꯥꯛꯄ ꯇꯥꯔꯦ꯫ ꯇꯔꯤꯀꯥꯗꯨ ꯃꯄꯨꯡ ꯐꯥꯅ ꯄꯥꯡꯊꯣꯛꯄ, ꯑꯗꯨꯏꯗꯨꯒ ꯊꯕꯛ ꯑꯃꯈꯛꯇꯪꯒ ꯇꯧꯕꯤꯌꯣꯕ꯫ ꯀꯔꯤ ꯊꯕꯛꯅꯣ ꯍꯥꯏꯀꯥꯟꯗ, ꯑꯩꯅ ꯆꯥꯛꯁꯤ ꯆꯥꯗ꯭ꯔꯤꯉꯩ ꯃꯃꯥꯡꯁꯤꯗ, ꯆꯥꯛꯁꯤ ꯆꯥꯗ꯭ꯔꯤꯉꯩ ꯃꯃꯥꯡ ꯄꯨꯡꯈꯥꯏ ꯑꯃꯒꯤ ꯃꯃꯥꯡꯗ ꯏꯁꯤꯡ ꯊꯛꯄ, ꯑꯗꯨꯒ ꯆꯥꯛ ꯆꯥꯔꯤꯉꯩ ꯃꯔꯛꯁꯤꯗ ꯖꯣ ꯖꯒꯨꯝ ꯑꯃꯅꯤ ꯊꯛꯄꯅ ꯊꯛꯄ, ꯑꯗꯨꯏꯗꯨꯒ ꯆꯥꯛ ꯆꯥꯔꯕ ꯃꯇꯨꯡꯁꯤꯗ ꯄꯨꯡ 1ꯒꯤ ꯃꯇꯨꯡꯗ ꯑꯃꯨꯛꯀ ꯏꯁꯤꯡ ꯊꯛꯄ꯫ ꯑꯗꯨꯏꯗꯨꯒ ꯆꯥꯛꯁꯦ ꯑꯩꯅ ꯆꯥꯛꯈꯣꯝ ꯑꯃ ꯊꯥꯖꯤꯟꯕꯁꯤ ꯑꯩꯒꯤ ꯌꯥꯁꯤ ꯀꯌꯥꯅꯣ ꯄꯥꯜꯂꯤꯁꯦ? 32ꯅꯦꯕ꯫ ꯑꯗꯨ ꯑꯣꯏ ꯇꯥꯔꯦ ꯆꯥꯛꯈꯣꯝ ꯑꯁꯤꯗ 32ꯔꯛꯁꯦ ꯁꯥꯏꯕꯤꯌꯣꯅ ꯍꯥꯏꯔꯤꯕ꯫ ꯑꯗꯨ ꯑꯣꯏ ꯇꯥꯔꯒꯗꯤ ꯑꯩꯉꯣꯟꯗ ꯑꯗꯨꯒꯤ ꯆꯥꯛꯇꯨꯅ ꯂꯩꯈꯤꯗ꯭ꯔꯥ? ꯁꯨꯛꯂꯩ ꯂꯩꯔꯣꯏ, ꯑꯗꯨ ꯇꯨꯝꯈ꯭ꯔꯗꯕꯅꯦꯕ꯫ ꯑꯩꯈꯣꯏꯒꯤ ꯌꯥ ꯄꯥꯜꯂꯤꯁꯦ 32ꯅꯦꯕ꯫ ꯁꯤꯒꯤ 32ꯁꯤꯗ ꯌꯦꯡꯉꯣꯕ, ꯌꯥ ꯅꯤꯄꯥꯟ ꯑꯃꯅ ꯃꯆꯤꯟ ꯄꯥꯟꯕ, ꯃꯆꯤꯟ ꯑꯃ ꯄꯥꯟꯕ ꯌꯥ ꯅꯤꯄꯥꯟꯅꯦꯕ, ꯃꯆꯤꯟ ꯑꯅꯤ ꯄꯥꯟꯕ ꯌꯥ ꯅꯤꯄꯥꯟ, ꯃꯆꯤꯟ ꯑꯍꯨꯝ ꯄꯥꯟꯕ ꯌꯥ ꯅꯤꯄꯥꯟ, ꯑꯗꯨꯒ ꯃꯆꯤꯟ ꯃꯔꯤ ꯄꯥꯟꯕ ꯌꯥ ꯅꯤꯄꯥꯟꯅꯦꯕ꯫ ꯁꯤꯒꯤ ꯃꯊꯧ ꯇꯣꯉꯥꯟ ꯇꯣꯉꯥꯜꯂꯦꯕꯀꯣ꯫ ꯑꯁꯨꯝ ꯇꯧꯗꯅ ꯃꯆꯤꯟ ꯑꯃ ꯄꯥꯟꯕ ꯌꯥꯁꯤꯒꯤ ꯊꯕꯛꯁꯤ ꯀꯔꯤꯅꯣ? ꯀꯛꯄꯁꯤꯒꯤ ꯊꯕꯛꯅꯦꯕꯀꯣ꯫ ꯃꯆꯤꯟ ꯑꯅꯤ ꯄꯥꯟꯕ ꯌꯥꯁꯤꯒꯤ ꯊꯕꯛꯁꯤꯅ ꯑꯩꯈꯣꯏꯒꯤ ꯁꯦꯒꯥꯏꯕꯁꯤꯅꯦꯕ, ꯄꯨꯔꯥ ꯑꯩꯈꯣꯏꯒꯤ ꯇꯪꯈꯥꯏ ꯇꯥꯍꯟꯕꯁꯤꯒꯤ ꯊꯕꯛꯁꯤꯅꯦꯕꯀꯣ꯫ ꯍꯥꯏꯕꯗꯤ ꯃꯆꯦꯠ ꯇꯥꯅꯉꯥꯏꯒꯤ, ꯁꯦꯠꯅꯉꯥꯏꯒꯤꯅꯦꯕ ꯑꯩꯈꯣꯏꯒꯤ ꯃꯆꯤꯟ ꯑꯅꯤ ꯄꯥꯟꯕ ꯌꯥꯁꯤꯒꯤ ꯃꯊꯧꯁꯦ꯫ ꯑꯗꯨꯒ ꯃꯆꯤꯟ ꯑꯍꯨꯝ ꯄꯥꯟꯕ ꯌꯥꯁꯤꯒꯤ ꯊꯕꯛꯁꯤꯅ ꯃꯀꯨꯞ ꯃꯀꯨꯞ ꯇꯥꯍꯟꯕꯗꯨꯅꯦꯕꯀꯣ꯫ ꯗꯥꯏꯔꯦꯛ ꯃꯀꯨꯞ ꯃꯀꯨꯞ ꯇꯥꯍꯟꯕꯒꯤ ꯁꯤꯁꯇꯦꯝꯗꯨ ꯇꯧꯅꯉꯥꯏꯒꯤꯅꯦꯕ ꯑꯩꯈꯣꯏꯒꯤ ꯃꯆꯤꯟ ꯑꯍꯨꯝ ꯄꯥꯟꯕ ꯌꯥꯁꯤꯒꯤ ꯊꯕꯛꯁꯤꯅ꯫ ꯃꯆꯤꯟ ꯃꯔꯤ ꯄꯥꯟꯕ ꯌꯥꯁꯤꯒꯤ ꯊꯕꯛꯁꯤ, ꯁꯤꯒꯤꯁꯤꯅ ꯑꯩꯈꯣꯏ ꯕꯤꯜꯀꯨꯜ ꯑꯩꯈꯣꯏꯒꯤ ꯕꯥꯔꯤꯛ ꯑꯣꯏꯍꯟꯅꯕ, ꯕꯤꯜꯀꯨꯜ ꯑꯩꯈꯣꯏꯒꯤ ꯃꯐꯣꯟ ꯇꯥꯍꯟꯅꯉꯥꯏꯒꯤꯗꯃꯛꯇꯅꯦꯕ ꯁꯤꯒꯤ ꯑꯩꯈꯣꯏꯒꯤ ꯃꯆꯤꯟ ꯃꯔꯤ ꯄꯥꯟꯕ ꯌꯥꯁꯤꯒꯤ ꯃꯊꯧꯁꯤꯅ꯫ ꯑꯗꯨ ꯁꯤ ꯃꯌꯥꯝꯁꯤꯡꯁꯤꯒꯤ ꯄꯣꯠꯁꯛꯁꯤ ꯀꯔꯝ ꯍꯥꯏꯅ ꯑꯣꯏꯍꯟꯒꯅꯤ ꯍꯥꯏꯕ ꯃꯇꯝꯗ, ꯑꯩꯈꯣꯏꯅ ꯆꯥꯛꯈꯣꯝ ꯑꯃꯁꯤ 32ꯔꯛ ꯁꯥꯏꯕ ꯃꯇꯝꯗꯅꯦꯕ ꯁꯤꯒꯤ ꯁꯤꯁꯇꯦꯝꯁꯤ ꯑꯣꯏꯒꯗꯧꯔꯤꯁꯤ꯫ ꯑꯗꯨ ꯑꯣꯏꯇꯥꯔꯒꯗꯤ ꯑꯗꯨꯒꯤ ꯆꯥꯛꯇꯨ ꯂꯩꯒꯗ꯭ꯔꯥ? ꯀꯩꯗꯧꯅꯨꯡꯗ ꯂꯩꯕ ꯐꯪꯗꯦꯕ꯫ ꯑꯗꯨ ꯑꯣꯏꯇꯥꯔꯒꯗꯤ ꯑꯗꯨꯒꯤ ꯃꯤꯗꯨ ꯁꯦꯍꯠ ꯇꯟꯗꯨꯔꯨꯁꯇꯤ ꯑꯗꯨꯝ ꯂꯩꯔꯅꯦꯕ꯫ ꯃꯥꯒꯤ ꯒ꯭ꯌꯥꯁꯇ꯭ꯔꯤꯛꯀꯤ ꯄ꯭ꯔꯣꯕ꯭ꯂꯦꯝ ꯑꯃ ꯐꯥꯎꯕ ꯂꯩꯔꯔꯣꯏꯕ ꯇꯁꯦꯡꯅꯃꯛꯀꯤ ꯑꯣꯏꯅ꯫ ꯑꯗꯨ ꯑꯩꯈꯣꯏꯅ ꯇꯧꯔꯤꯁꯤꯗꯤ, ꯑꯗꯨ ꯑꯊꯨꯕ ꯊꯕꯛꯁꯤ ꯀꯅꯥꯒꯤ ꯊꯕꯛꯅꯣ? ꯁꯩꯇꯥꯟꯒꯤ ꯊꯕꯛꯅꯦꯕ꯫ ꯁꯩꯇꯥꯟꯁꯦ ꯑꯐꯕ ꯊꯕꯛ ꯅꯠꯇꯦꯕ꯫ ꯇꯁꯦꯡꯅꯃꯛꯀꯤ ꯑꯣꯏꯅ ꯗꯥꯛꯇꯔ ꯁꯥꯕꯀꯤ ꯃꯅꯥꯛꯇ ꯃꯤ ꯆꯍꯤ 10ꯗꯒꯤ 20ꯗꯒꯤ ꯖꯣ ꯀꯕꯁꯀꯤ ꯒ꯭ꯌꯥꯁꯇ꯭ꯔꯤꯛꯀꯤ ꯄ꯭ꯔꯣꯕ꯭ꯂꯦꯝ ꯂꯩꯕ ꯃꯌꯥꯝꯁꯤꯡꯁꯤ, ꯁꯤꯒꯤꯁꯤ ꯑꯩꯈꯣꯏꯒꯤ ꯆꯥꯛꯈꯣꯝ ꯑꯃꯁꯤꯅ 32ꯔꯛꯁꯤ ꯁꯥꯏꯕꯒꯤ ꯑꯃꯜꯁꯤ ꯇꯧꯕ ꯃꯇꯝꯗ ꯑꯗꯨꯛꯀꯤ ꯃꯇꯤꯛ ꯀꯣꯛꯍꯟꯈꯤꯑꯕ꯫ ꯃꯤ ꯑꯃꯗꯤ ꯂꯥꯛꯑꯒ ꯃꯉꯣꯟꯗ ꯍꯪꯉꯦ ꯍꯥꯏꯌꯦꯕ, ꯆꯍꯤ 52ꯗꯒꯤ ꯁꯤꯒꯤ ꯂꯥꯏꯅꯥꯁꯤ ꯂꯩꯔꯛꯄꯅꯤ, ꯒ꯭ꯌꯥꯁꯇ꯭ꯔꯤꯛꯀꯤ ꯄ꯭ꯔꯣꯕ꯭ꯂꯦꯝ ꯂꯩꯔꯛꯄꯅꯤ꯫ ꯑꯩ ꯁꯨꯞꯅꯈꯛꯀꯤ ꯋꯨꯖꯨ ꯑꯃꯁꯤꯅ ꯅꯃꯥꯖ ꯑꯃ ꯐꯥꯎꯕ ꯐꯖꯅ ꯅꯤꯡꯊꯤ ꯅꯨꯡꯉꯥꯏꯅ ꯁꯣꯟꯕ ꯉꯝꯈꯤꯕ ꯅꯠꯇꯦ꯫ ꯑꯗꯨ ꯇꯁꯦꯡꯅꯃꯛꯀꯤ ꯑꯣꯏꯅ ꯅꯍꯥꯛꯅ ꯍꯥꯏꯔꯤꯕ ꯆꯥꯛꯈꯣꯝ ꯑꯃꯁꯤꯅ 32ꯔꯛꯁꯤ ꯁꯥꯏꯕꯒꯤ ꯑꯃꯜꯁꯤ ꯇꯧꯕꯗꯒꯤ ꯑꯜꯂꯥꯍꯒꯤ ꯐꯖꯜꯗꯒꯤ ꯑꯩꯉꯣꯟꯗ ꯀꯣꯛꯊꯣꯛꯄꯤ ꯍꯥꯏꯕꯗꯨꯅꯦꯕ ꯇꯁꯦꯡꯅꯃꯛꯀꯤ꯫ ꯑꯗꯨꯅ ꯍꯀꯤꯝ ꯂꯨꯛꯃꯥꯟ ꯔꯍꯃꯇꯨꯜꯂꯥꯍ ꯑꯂꯩꯍꯤꯁꯤꯅ ꯍꯥꯏꯌꯦꯕ, ꯀꯔꯤꯒꯨꯝꯕ ꯅꯪꯅ, ꯑꯦ ꯃꯦꯔꯦ ꯕꯦꯇꯦ, ꯃꯥꯒꯤ ꯃꯆꯥꯅꯨꯄꯥꯗꯨꯗ ꯅꯁꯤꯍꯠꯀꯤ ꯀꯤ ꯇꯣꯔ ꯄꯔꯗ ꯃꯥꯅ ꯍꯥꯏꯌꯦꯕ, "ꯏꯆꯥꯅꯨꯄꯥ, ꯀꯔꯤꯒꯨꯝꯕ ꯅꯪꯅ ꯌꯥꯒꯤ ꯊꯕꯛꯁꯤ ꯅꯪꯒꯤ ꯄꯨꯛꯇꯨꯅ ꯇꯧꯔꯕ, ꯆꯈꯥꯎꯗꯨꯅ ꯇꯧꯔꯕ, ꯑꯗꯨ ꯑꯣꯏꯇꯥꯔꯒꯗꯤ ꯅꯪ ꯀꯩꯗꯧꯅꯨꯡꯗ ꯁꯦꯍꯠ ꯇꯟꯗꯨꯔꯨꯁꯇꯤꯒꯤ ꯁꯥꯠꯇ ꯂꯩꯕ ꯌꯥꯔꯣꯏ" ꯍꯥꯏꯕꯗꯨꯅꯦꯕ꯫ ꯑꯩꯈꯣꯏꯅ ꯌꯥꯒꯤ ꯊꯕꯛꯁꯤ ꯄꯨꯛꯇꯅꯦꯕ ꯏꯟꯊꯔꯤꯁꯦ꯫ ꯑꯩꯈꯣꯏꯅ ꯌꯥꯅ ꯄꯥꯡꯊꯣꯛꯀꯗꯕ ꯊꯕꯛꯁꯤ ꯁꯤ ꯄꯨꯛꯇꯅꯦꯕ ꯏꯟꯊꯔꯤꯁꯦ꯫ ꯑꯗꯨ ꯑꯣꯏꯇꯥꯔꯒꯗꯤ ꯑꯩꯈꯣꯏꯁꯦ ꯒ꯭ꯌꯥꯁꯇ꯭ꯔꯤꯛꯀꯤ ꯄ꯭ꯔꯣꯕ꯭ꯂꯦꯝ ꯂꯩꯐꯝ ꯊꯣꯛꯄ꯭ꯔꯥ ꯊꯣꯛꯇꯕ꯭ꯔꯥ? ꯑꯗꯨꯒ ꯇꯁꯦꯡꯅꯃꯛꯀꯤ ꯑꯣꯏꯅ ꯑꯩꯈꯣꯏ ꯎꯕ ꯐꯪꯉꯦ, ꯈꯪꯕ ꯉꯝꯃꯦ, ꯆꯥꯛ ꯆꯥꯔꯕ ꯃꯇꯨꯡ ꯐꯧꯔꯟꯁꯤꯗ, ꯁꯤꯒꯤꯁꯤꯗ ꯍꯦꯛ ꯆꯥꯕ ꯂꯣꯏꯕꯒ ꯏꯁꯤꯡ ꯃꯌꯥꯝ ꯑꯃ ꯊꯛꯅꯕ ꯌꯥꯎꯅꯔꯤꯑꯕ꯫ ꯁꯤꯒꯤꯁꯦ ꯀꯨꯔꯥꯟ ꯑꯃꯁꯨꯡ ꯍꯗꯤꯁ, ꯑꯜꯂꯥꯍꯒꯤ ꯔꯁꯨꯜꯅꯁꯨ ꯌꯥꯗꯕꯅꯦꯕ꯫ ꯆꯥꯛ ꯆꯥꯔꯕ ꯃꯇꯨꯡꯁꯤꯗ ꯈꯨꯗꯛꯇ ꯏꯁꯤꯡ ꯊꯛꯄꯁꯦ ꯄꯨꯡ 1 ꯅꯠꯇ꯭ꯔꯒꯅ ꯄꯨꯡ 1.5ꯒꯤ ꯃꯇꯨꯡꯗ ꯏꯁꯤꯡ ꯊꯛꯀꯗꯕꯅꯦꯕ꯫ ꯑꯜꯂꯥꯍꯒꯤ ꯔꯁꯨꯜꯅꯁꯨ ꯌꯥꯔꯝꯕ ꯅꯠꯇꯦꯕ꯫ ꯁꯤꯒꯤ ꯊꯕꯛꯁꯤꯃꯛꯅꯦꯕ ꯑꯩꯈꯣꯏꯅ ꯇꯧꯔꯤꯕꯁꯦ꯫ ꯑꯗꯨ ꯑꯣꯏꯇꯥꯔꯒꯗꯤ ꯑꯩꯈꯣꯏ ꯑꯜꯂꯥꯍ ꯑꯃꯁꯨꯡ ꯔꯁꯨꯜꯒꯤ ꯈꯤꯂꯥꯐꯇ ꯇꯧꯔꯒ ꯑꯩꯈꯣꯏ ꯀꯔꯝ ꯍꯥꯏꯅꯅꯣꯕ ꯁꯦꯍꯠ ꯇꯟꯗꯨꯔꯨꯁꯇꯤ ꯑꯣꯏꯒꯗꯧꯔꯤꯁꯦ? ꯑꯗꯨꯅ ꯁꯤꯒꯤ ꯇꯁꯦꯡꯅꯃꯛꯀꯤ ꯑꯣꯏꯅ ꯑꯇꯣꯞꯄ ꯁꯤꯒꯤ ꯄ꯭ꯔꯣꯕ꯭ꯂꯦꯝꯁꯤ ꯁꯣꯜꯕ ꯑꯣꯏꯅꯉꯥꯏꯒꯤꯗꯃꯛꯇ ꯑꯜꯂꯥꯍꯒꯤ ꯔꯁꯨꯜꯒꯤ ꯖꯣ ꯏꯁꯤꯡ ꯊꯛꯄꯒꯤ ꯇꯔꯤꯀꯥꯗꯨꯗꯁꯨ ꯑꯩꯈꯣꯏ ꯁꯨꯡꯁꯣꯏ ꯁꯣꯏꯗꯅꯃꯛꯀꯤ ꯗꯤꯁꯀꯁ ꯇꯧꯔꯛꯀꯅꯤ꯫ ꯑꯗꯨꯒ ꯀꯔꯤꯒꯨꯝꯕ ꯁꯤꯗꯁꯨ ꯑꯩꯈꯣꯏ ꯁꯦꯇꯤꯁꯐꯥꯏ ꯑꯣꯏꯕ ꯉꯝꯗ꯭ꯔꯦꯅꯦ ꯏꯁꯥꯅ ꯏꯁꯥꯕꯨ, ꯑꯗꯨ ꯑꯣꯏꯇꯥꯔꯒꯗꯤ ꯂꯥꯏꯅꯥꯁꯤꯒꯤ ꯀꯔꯤ ꯑꯃ, ꯑꯩꯈꯣꯏꯒꯤ ꯍꯤꯗꯥꯛ ꯑꯃ ꯇꯥꯛꯏꯕ꯫ ꯀꯔꯝꯕ ꯍꯤꯗꯥꯛꯅꯣ ꯍꯥꯏ ꯀꯥꯟꯗ, ꯗꯥꯛꯇꯔ ꯁꯔꯥꯐꯠ ꯑꯂꯤꯅ ꯍꯥꯏꯔꯤꯕ ꯀꯔꯤ, ꯑꯗ꯭ꯔꯛ, ꯂꯦꯁꯟ, ꯑꯅꯥꯔꯗꯥꯅꯥ, ꯐꯣꯗꯤꯅꯥ꯫ ꯑꯗ꯭ꯔꯛ, ꯂꯦꯁꯟ, ꯐꯣꯗꯤꯅꯥ, ꯑꯅꯥꯔꯗꯥꯅꯥ꯫ ꯍꯥꯏꯕꯗꯤ ꯑꯗ꯭ꯔꯛ ꯍꯥꯏꯔꯒꯅ ꯁꯤꯡꯗꯨꯅꯤ, ꯂꯦꯁꯟ ꯍꯥꯏꯔꯒꯅ ꯑꯩꯈꯣꯏꯒꯤ ꯆꯅꯝꯗꯨꯅꯤ, ꯑꯗꯨꯗꯒꯤ ꯐꯣꯗꯤꯅꯥ ꯍꯥꯏꯔꯒꯅ ꯑꯩꯈꯣꯏꯒꯤ ꯕꯣꯟꯗ꯭ꯔꯥ ꯃꯅꯥꯗꯨꯅꯤ, ꯑꯗꯨꯒ ꯑꯩꯈꯣꯏꯒꯤ ꯑꯅꯥꯔꯗꯥꯅꯥ ꯍꯥꯏꯔꯒꯅ ꯑꯩꯈꯣꯏꯒꯤ ꯀꯐꯣꯏꯒꯤ ꯃꯅꯥꯁꯤꯅꯦꯕ꯫ ꯁꯤꯒꯤ ꯆꯠꯅꯤ ꯁꯦꯝꯃꯦꯗꯅ, ꯑꯗꯨꯏꯗꯨꯒ ꯁꯤꯗ ꯑꯩꯈꯣꯏꯅ ꯑꯩꯒꯤ ꯖꯥꯏꯀꯥꯗꯨꯒꯤ ꯃꯇꯨꯡ ꯏꯟꯅ ꯃꯣꯔꯣꯛ ꯈꯔ, ꯑꯩꯈꯣꯏꯒꯤ ꯃꯣꯔꯣꯛ ꯑꯁꯪꯕꯗꯨ ꯈꯔ ꯑꯃ ꯑꯩꯈꯣꯏ ꯃꯤꯛꯁ ꯇꯧꯕ, ꯑꯗꯨꯏꯗꯨꯒ ꯁꯤꯒꯤ ꯁꯤꯡꯖꯨꯗꯨ ꯁꯦꯝꯃ ꯃꯇꯨꯡꯗꯨꯗ ꯆꯥꯛ ꯆꯥꯕ ꯈꯨꯗꯤꯡꯒꯤ ꯑꯩꯈꯣꯏ ꯈꯔ ꯈꯔ ꯆꯥꯕ, ꯑꯗꯨ ꯑꯣꯏꯇꯥꯔꯒꯗꯤ ꯁꯨꯡꯁꯣꯏ ꯁꯣꯏꯗꯅꯃꯛꯀꯤ ꯐꯪꯒꯅꯦꯅ ꯍꯥꯏꯔꯤꯕ꯫ ꯑꯗꯨꯒ ꯇꯁꯦꯡꯅꯃꯛꯀꯤ ꯑꯣꯏꯅ ꯑꯩꯉꯣꯟꯗꯁꯨ ꯍꯥꯟꯅꯗꯒꯤ ꯍꯧꯅ ꯁꯤꯒꯤ ꯒ꯭ꯌꯥꯁꯇ꯭ꯔꯤꯛꯀꯤ ꯄ꯭ꯔꯣꯕ꯭ꯂꯦꯝ ꯑꯣꯏꯅꯉꯥꯏꯅꯦꯅ ꯑꯗꯨ ꯑꯣꯜꯔꯦꯗꯤ ꯔꯦꯗꯤꯃꯦꯗ ꯇꯌꯥꯔ ꯑꯣꯏꯕ ꯑꯩꯉꯣꯟꯗꯁꯨ ꯍꯥꯟꯅꯗꯒꯤ ꯂꯩꯔꯤꯕ꯫ ꯆꯍꯤ ꯑꯃꯗꯒꯤ ꯖꯣ ꯃꯤꯁꯤꯡꯁꯤꯅ ꯂꯧꯕꯁꯨ ꯂꯧꯅꯔꯤ, ꯑꯗꯨꯒ ꯁꯤꯖꯤꯟꯅꯁꯨ ꯁꯤꯖꯤꯟꯅꯔꯤ, ꯀꯥꯟꯁꯨ ꯀꯥꯟꯅꯔꯤ ꯇꯁꯦꯡꯅꯃꯛꯀꯤ ꯑꯣꯏꯅ꯫ ꯑꯗꯨꯅ ꯏꯟꯁꯥꯜꯂꯥ ꯁꯨꯡꯁꯣꯏ ꯁꯣꯏꯗꯅꯃꯛꯀꯤ ꯁꯤꯒꯤ ꯒ꯭ꯌꯥꯁꯇ꯭ꯔꯤꯛꯀꯤ ꯄ꯭ꯔꯣꯕ꯭ꯂꯦꯝ ꯑꯣꯏꯕꯁꯤꯁꯨ ꯀꯔꯤꯒꯨꯝꯕ ꯃꯃꯥꯡꯗ ꯍꯥꯏꯈ꯭ꯔꯤꯁꯤꯡꯁꯤꯗ ꯑꯃꯜ ꯇꯧꯔꯗꯤ ꯏꯟꯁꯥꯜꯂꯥ ꯁꯨꯡꯁꯣꯏ ꯁꯣꯏꯗꯅꯃꯛꯀꯤ ꯑꯩꯈꯣꯏ ꯀꯩꯗꯧꯒꯅꯦꯕ, ꯀꯥꯟꯅꯕ ꯐꯪꯒꯅꯦꯕ꯫ ꯑꯗꯣ ꯁꯤꯗ ꯑꯃꯜ ꯇꯧꯅꯤꯡꯗ꯭ꯔꯦꯅꯦ, ꯑꯗꯨ ꯑꯣꯏꯇꯥꯔꯒꯁꯨ ꯍꯧꯖꯤꯛ ꯍꯥꯏꯔꯤꯕ ꯍꯤꯗꯥꯛꯇꯨꯃꯛ ꯑꯩꯈꯣꯏ ꯇꯧꯕꯤꯌꯣꯕ꯫ ꯁꯦꯝꯕꯤꯌꯣꯕ ꯏꯁꯥꯅ꯫ ꯑꯗꯣ ꯁꯤꯗꯁꯨ ꯑꯩꯈꯣꯏꯅ ꯏꯁꯥꯅ ꯁꯦꯝꯕ ꯇꯜꯂꯦꯅꯦ, ꯑꯗꯨ ꯑꯣꯏ ꯇꯥꯔꯒꯗꯤ ꯀꯣꯟꯇꯦꯛ ꯅꯝꯕꯔ ꯂꯧꯕꯤꯌꯣ, ꯑꯗꯨꯒ ꯀꯣꯟꯇꯦꯛ ꯇꯧꯕꯤꯔꯛꯑꯣ꯫ ꯀꯕꯁꯀꯤ ꯏꯟꯁꯥꯜꯂꯥ ꯁꯨꯡꯁꯣꯏ ꯁꯣꯏꯗꯅꯃꯛꯀꯤ ꯑꯜꯂꯥꯍ